ꯑꯁ, ꯀꯤꯕ ꯑꯃ ꯌꯥꯎꯋꯦ ꯁꯤꯗꯤ꯫ ꯃꯅꯥꯇꯣꯟ ꯂꯩꯔꯦ, ꯃꯃꯤꯠ ꯂꯩꯔꯦ, ꯃꯆꯤꯟ ꯂꯩꯔꯦ, ꯂꯣꯏꯅꯃꯛ ꯄꯨꯝꯅ ꯍꯦꯛꯇ꯫ ꯃꯄꯥꯟ ꯂꯝꯗꯒꯤ ꯄꯨꯁꯤꯜꯂꯛꯄ ꯊꯥꯎ ꯈꯔ ꯍꯩꯖꯤꯟꯖꯔꯦ꯫ ꯆꯥꯡ ꯑꯁꯤꯃ ꯌꯧꯔꯗꯤ ꯌꯥꯔꯅꯤ꯫ ꯇꯦꯖꯄꯇꯥꯗꯒꯤ ꯍꯦꯛꯇ ꯍꯧꯖꯔꯦ꯫ ꯇꯤꯜꯍꯧ ꯊꯥꯗꯕ, ꯈꯥꯕꯩ ꯂꯥꯛꯏ꯫ ꯑꯣꯠꯄ꯫ ꯑꯣꯏꯅꯥꯔꯣꯝꯗ ꯎꯪꯉꯒ ꯑꯣꯠꯄ꯫ ꯆꯅꯝ ꯑꯁꯤꯃꯁꯨ ꯈꯥꯕꯩꯅ ꯂꯧꯈꯠꯆꯔꯦ꯫ ꯆꯅꯝ ꯊꯥꯗꯕ, ꯑꯣꯠꯄ꯫ ꯈꯥꯃꯦꯟ ꯑꯁꯤꯟꯕꯤ ꯈꯥꯕꯩꯅ ꯂꯧꯈꯠꯆꯔꯦ꯫ ꯊꯥꯗꯕ, ꯈꯥꯡꯗ ꯊꯥꯗꯕ꯫ ꯀꯨꯂꯥꯟꯇ꯭ꯔꯣ ꯈꯔ ꯄꯥꯏꯈꯠꯆꯔꯦ꯫ ꯈꯥꯡꯗ ꯊꯥꯗꯖꯔꯦ꯫ ꯍꯤꯡ ꯈꯔ ꯄꯥꯏꯖꯔꯦ꯫ ꯊꯥꯎ ꯑꯁꯥꯕꯗ ꯉꯧꯁꯤꯟꯖꯔꯦ꯫ ꯈꯥꯕꯩꯅ ꯑꯃꯨꯛ ꯑꯣꯠꯈꯥꯏꯖꯔꯦ꯫ ꯆꯥꯟꯅꯒꯗꯕ ꯆꯥꯡꯒꯤ ꯃꯆꯨ ꯈꯔ ꯂꯪꯁꯤꯟꯖꯔꯦ꯫ ꯊꯥꯎ ꯑꯁꯥꯕꯗ ꯈꯥꯕꯩꯅ ꯑꯣꯠꯈꯥꯏꯖꯔꯦ꯫ ꯆꯥꯟꯅꯒꯗꯕ ꯆꯥꯡꯒꯤ ꯖꯤꯔꯥ ꯑꯁꯨꯕ ꯃꯔꯨ ꯃꯔꯥꯡ ꯈꯔ ꯂꯧꯖꯔꯦ꯫ ꯊꯥꯎ ꯑꯁꯥꯕꯗ ꯈꯤꯛꯆꯤꯟꯖꯔꯦ꯫ ꯈꯥꯕꯩꯅ ꯑꯣꯠꯆꯔꯦ꯫ ꯃꯇꯥꯡ ꯆꯥꯔꯦ, ꯏꯁꯤꯡ ꯃꯥꯏꯁꯤꯡ ꯈꯔ ꯂꯥꯛꯆꯔꯒ ꯊꯥꯎ ꯃꯔꯛꯁꯤꯗ ꯏꯁꯤꯡꯁꯨ ꯍꯩꯖꯤꯟꯖꯔꯦ, ꯁꯤꯡ ꯈꯔꯁꯨ ꯊꯥꯗꯖꯔꯦ, ꯈꯥꯕꯩꯅ ꯑꯣꯏꯔꯣꯝꯗ ꯎꯪꯉꯒ ꯑꯣꯠꯆꯔꯦ꯫ ꯃꯣꯔꯣꯛ ꯑꯁꯨꯕ ꯈꯔ ꯈꯤꯛꯆꯤꯟꯖꯔꯦ, ꯆꯥꯃꯁ ꯑꯃ ꯇꯪꯈꯥꯏ ꯑꯅꯤꯒꯨꯝꯕ꯫ ꯈꯥꯕꯩꯅ ꯌꯦꯠꯂꯣꯝꯗ ꯑꯃꯁꯨꯡ ꯑꯣꯏꯔꯣꯝꯗ ꯎꯪꯉꯒ ꯑꯣꯠꯆꯔꯦ꯫ ꯊꯨꯝ ꯈꯔ ꯂꯥꯛꯆꯔꯦ, ꯌꯥꯛꯄꯤꯗꯕꯤ ꯂꯥꯏ, ꯍꯥꯎꯕꯤꯕꯤ ꯂꯥꯏ, ꯌꯥꯛꯀꯗꯕꯗꯤ ꯃꯥꯟꯗ꯭ꯔꯦ꯫ ꯊꯥꯛꯏꯉꯩꯗ ꯄꯪꯊꯥꯛꯇ ꯊꯥꯛꯑꯁꯦ, ꯍꯔꯤꯕꯣꯞ ꯈꯔꯁꯨ ꯊꯥꯛꯆꯤꯟꯖꯔꯦ꯫ ꯃꯩꯊꯛ ꯑꯁꯤꯗ ꯈꯥꯕꯩ ꯇꯠꯇꯅ ꯑꯣꯠꯄꯅ ꯒ꯭ꯔꯦꯚꯤꯒꯤ ꯆꯥꯡ ꯑꯁꯨꯝꯅ ꯌꯧꯔꯦ꯫ ꯃꯀꯣꯛ ꯂꯥꯛꯑꯦ꯫ ꯎꯏꯁ, ꯂꯨꯞꯄꯦ, ꯂꯨꯞꯄꯦ, ꯂꯨꯞꯄꯦ꯫ ꯒ꯭ꯔꯦꯚꯤꯁꯤꯅ ꯁꯨꯃꯥꯏꯅ ꯈꯔ ꯆꯪꯅꯕꯒꯤꯗꯃꯛꯇ ꯁꯨꯃꯥꯏꯅ ꯈꯔ ꯆꯥꯏꯁꯤꯟꯈ꯭ꯔꯒ ꯃꯀꯣꯛꯄꯨ ꯐꯔꯗꯤ ꯂꯣꯏꯅ ꯐꯔꯦ꯫ ꯀꯨꯞꯄ꯫ ꯃꯀꯣꯛ ꯈꯛꯇꯅꯁꯨ ꯌꯥꯗꯦ, ꯃꯁꯥꯁꯨ ꯃꯔꯨ ꯑꯣꯏ꯫ ꯈꯔ ꯍꯦꯛꯇ ꯍꯩꯖꯤꯟꯖꯔꯦ꯫ ꯈꯔ ꯑꯃꯁꯨ ꯇꯥꯎꯅꯕ ꯈꯥꯛꯑꯒꯦ꯫ ꯁꯣꯝꯗ ꯈꯔ ꯑꯃꯁꯨ ꯇꯥꯎꯔꯦ꯫ ꯑꯣꯠꯄ꯫ ꯍꯤꯡꯅ ꯅꯝꯅꯕ ꯑꯣꯠꯄ꯫ ꯃꯍꯤꯅ ꯍꯥꯟꯅ ꯃꯨꯟꯊꯣꯛꯑꯕꯅꯤꯅ ꯃꯨꯜꯂꯦꯅ ꯂꯧ ꯌꯥꯔꯦ꯫ ꯑꯁ, ꯀꯤꯕ ꯑꯃ ꯌꯥꯎꯋꯦ ꯁꯤꯗꯤ꯫ ꯀꯨꯞꯄ꯫ ꯃꯨꯟꯕ ꯍꯥꯏꯕꯗꯨꯃꯁꯨ ꯑꯣꯏꯔꯦ꯫ ꯃꯍꯤꯒꯤ ꯆꯥꯡ ꯈꯔ ꯌꯥꯎꯍꯜꯂꯦ꯫ ꯆꯅꯝꯁꯤꯃꯗꯤ ꯈꯔ ꯉꯟꯇꯥꯅ ꯍꯥꯞꯍꯧꯒꯗꯕꯅꯤ, ꯑꯗꯨ ꯉꯟꯇꯥꯅ ꯍꯥꯞꯍꯧꯗꯕꯗꯒꯤ ꯃꯨꯟꯗ꯭ꯔꯦ꯫ ꯁꯤ ꯃꯇꯥꯡꯁꯤꯗꯗꯤ ꯁꯣꯏꯗꯅ ꯊꯥꯡꯊꯕ ꯌꯥꯔꯅꯤ꯫ ꯃꯀꯣꯛꯀꯤ ꯆꯥꯡ ꯀꯥꯏꯗ꯭ꯔꯦ꯫ ꯍꯥꯎꯕꯤꯕꯤ ꯂꯥꯏ꯫ ꯍꯥꯎꯔꯅꯦꯅ ꯈꯜꯂꯤꯗ꯫ ꯍꯥꯎꯕꯤꯕꯤ ꯂꯥꯏ꯫ ꯃꯇꯣꯡꯒꯤ ꯆꯥꯡ꯫ ꯍꯩꯔꯤꯅꯦꯅ ꯍꯩꯄꯥ ꯁꯥꯅꯨ ꯁꯥꯅꯪ꯫ ꯍꯩꯔꯤꯅꯦꯅ ꯍꯩꯄꯥ ꯁꯥꯅꯨ ꯁꯥꯅꯪ꯫ ꯍꯩꯔꯤꯅꯦꯅ ꯍꯩꯄꯥ ꯁꯥꯅꯨ ꯁꯥꯅꯪ꯫ ꯍꯩꯔꯤꯅꯦꯅ ꯍꯩꯄꯥ ꯁꯥꯅꯨ ꯁꯥꯅꯪ꯫ ꯑꯣꯟꯊꯣꯛꯄꯒꯤ ꯃꯪꯍꯥꯏꯗꯨꯅꯤ ꯉꯁꯤ ꯑꯩꯒꯤ ꯃꯪꯂꯥꯜꯗꯣ꯫ ꯑꯣꯟꯊꯣꯛꯄꯒꯤ ꯃꯪꯍꯥꯏꯗꯨꯅꯤ ꯉꯁꯤ ꯑꯩꯒꯤ ꯃꯪꯂꯥꯜꯗꯣ꯫ 1958 ꯑꯦꯛꯇꯣ 32 ꯂꯨꯞꯇꯨꯅ꯫ 1958 ꯑꯦꯛꯇꯣ 32 ꯂꯨꯞꯇꯨꯅ ꯈꯨꯗꯩ ꯅꯨꯡꯗꯩ ꯆꯤꯡꯊꯣꯛꯂꯒ ꯐꯨꯔ ꯐꯨꯔ ꯄꯨꯈꯤꯗꯣ꯫ ꯕꯖꯥꯔꯒꯤ ꯁꯥꯃꯨ ꯃꯊꯛꯇ ꯐꯩꯖꯩ ꯆꯤꯡꯉꯦꯅ ꯇꯧꯔꯝꯃꯤꯅꯦ꯫ ꯑꯣ ꯏꯃꯥ, ꯏꯃꯥ ꯂꯥꯎꯏ, ꯐꯪꯅ ꯐꯪꯅ ꯅꯥꯞꯊꯪꯅ ꯆꯣꯡꯉꯤ꯫ ꯏꯃꯥ, ꯏꯃꯥ, ꯏꯃꯥ ꯂꯥꯎꯏ, ꯐꯪꯅ ꯐꯪꯅ ꯅꯥꯞꯊꯪꯅ ꯆꯣꯡꯉꯤ꯫ ꯑꯩ ꯃꯥꯏꯀꯩ ꯌꯦꯡꯂꯛꯄ ꯀꯟꯕꯗꯤ ꯉꯝꯗ꯭ꯔꯦꯗꯣ꯫ ꯑꯣꯟꯊꯣꯛꯄꯒꯤ ꯃꯪꯍꯥꯏꯗꯨꯅꯤ ꯉꯁꯤ ꯑꯩꯒꯤ ꯃꯪꯂꯥꯜꯗꯣ꯫